ꯒꯣꯕꯤꯟꯗ ꯑꯩꯒꯥꯒꯤ ꯃꯥꯡꯗꯣꯔ ꯐꯝꯃꯤ ꯉꯁꯤ ꯆꯥꯎꯔꯕ ꯗꯁꯥ ꯑꯃ ꯑꯩꯈꯣꯏ ꯑꯩꯒꯥꯅ ꯀꯣꯛꯄꯤꯔꯦ ꯃꯌꯥꯝ ꯋꯥꯔꯤꯗꯤ ꯃꯈꯥ ꯁꯟꯗꯣꯛꯆꯔꯔꯣꯏ ꯃꯌꯥꯝ ꯌꯥꯝ ꯆꯥꯎꯔꯕ ꯁꯤꯅ ꯀꯃꯥ ꯒꯣꯕꯤꯟꯗꯒꯤ ꯈꯔ ꯒꯣꯕꯤꯟꯗ ꯁꯦꯕꯥ ꯄꯨꯖꯔꯤꯕ ꯑꯩꯈꯣꯏ ꯑꯩꯒꯥꯅꯤ ꯀꯃꯪꯒꯥꯒꯤ ꯑꯁꯤꯅ ꯑꯩꯈꯣꯏ ꯀꯃꯪꯒꯥꯒꯤ ꯇꯥꯗ ꯃꯨꯗꯨꯟ ꯐꯣꯡꯕ ꯀꯃꯪꯒꯥꯒꯤ ꯅꯍꯥꯟꯈꯩꯗꯤ ꯅꯪ ꯏꯁꯩ ꯇꯥꯏ ꯑꯗꯒꯤꯗꯤ ꯇꯧꯋꯤ ꯑꯁꯤꯅ ꯑꯩꯒꯥ ꯃꯁꯨ ꯅꯨꯡꯗꯥꯡꯗꯨꯒ ꯇꯧꯔꯒ ꯃꯇꯦꯡ ꯇꯧꯅꯤꯡꯉꯦ ꯃꯉꯣꯟꯗ ꯍꯌꯦꯡꯅꯤ ꯍꯌꯦꯡ ꯈꯔ ꯉꯟꯅ ꯂꯥꯛꯎꯗꯁꯨ ꯍꯥꯏꯔꯝꯃꯗꯤ ꯁꯤ ꯊꯣꯛꯀꯗ꯭ꯔꯥ ꯍꯥꯏꯕ ꯇꯥꯟꯅꯐꯝꯁꯦ ꯑꯩꯈꯣꯏ ꯑꯃ ꯇꯧꯔꯤ ꯅꯪꯅ ꯃꯉꯣꯟꯗ ꯇꯥꯟꯅꯔ ꯖꯥꯄꯣꯟꯇꯦ ꯀꯥꯎꯕ ꯍꯥꯏꯗꯣ ꯀꯥꯎꯕꯅꯤ ꯃꯌꯥꯝ ꯑꯩ ꯊꯝꯃꯒꯦ ꯑꯩꯒꯥ ꯌꯨꯝꯗ ꯂꯩꯔꯦ ꯑꯗꯨ ꯏꯪꯊꯝꯊꯥꯅ ꯏꯪꯁꯤꯜꯂꯦ ꯑꯩ ꯌꯨꯝ ꯌꯧꯔꯒ ꯌꯨꯝ ꯌꯧꯔꯒ ꯚꯤꯗꯤꯑꯣ ꯃꯈꯥ ꯑꯩ ꯆꯠꯊꯖꯒꯦ ꯃꯌꯥꯝ ꯍꯥꯏꯗꯤ ꯃꯗꯨ ꯍꯥꯏꯅꯩ ꯑꯩ ꯉꯥꯛꯇꯅꯦꯕ ꯇꯨꯔꯛꯏꯁꯤꯗ ꯉꯁꯥꯏ ꯑꯩꯒꯤ ꯃꯥꯒ ꯍꯥꯏꯅꯩꯗꯔꯦ ꯁꯣꯏꯗ꯭ꯔꯦ ꯀꯃꯪꯒꯥ ꯒꯣꯕꯤꯟꯗ ꯃꯥꯟꯗꯣꯞꯇ ꯂꯥꯛꯏ ꯑꯩꯒꯥ ꯎꯅꯕ ꯑꯗꯨ ꯃꯌꯥꯝ ꯑꯩꯒꯥꯅ ꯍꯧꯖꯤꯛ ꯒꯣꯕꯤꯟꯗ ꯑꯥꯔꯇꯤ ꯀꯠꯈ꯭ꯔꯦ ꯑꯗꯣ ꯑꯥꯔꯇꯤ ꯀꯠꯄꯁꯦ ꯑꯝꯇꯪ ꯌꯥꯁꯤ ꯒꯣꯕꯤꯟꯗꯅꯤ ꯑꯩꯒꯥ ꯁꯦꯕꯥꯇꯪꯅꯤ ꯙꯔꯥꯅꯤꯅ ꯀꯥꯡꯁꯤ ꯐꯨꯔꯤ ꯑꯩꯒꯥꯅ ꯍꯧꯖꯤꯛ ꯒꯣꯕꯤꯟꯗ ꯆꯥꯃꯨ ꯁꯦꯕꯥ ꯇꯧꯍꯟꯖꯈ꯭ꯔꯦ ꯃꯌꯥꯝ ꯒꯣꯕꯤꯟꯗ ꯁꯦꯕꯥ ꯇꯧꯈ꯭ꯔꯦ ꯑꯩꯒꯥꯅ ꯁꯤꯅꯤ ꯀꯃꯪꯒꯥ ꯒꯣꯕꯤꯟꯗ ꯃꯇꯤꯛ ꯃꯒꯨꯟ ꯆꯥꯎꯕ ꯏꯁꯣꯔꯅꯤ ꯃꯌꯥꯝ ꯒꯣꯕꯤꯟꯗꯕꯨ ꯈꯣꯏꯔꯝꯖꯧ ꯏꯆꯤꯟ ꯏꯅꯥꯎ ꯃꯌꯥꯝ ꯄꯨꯝꯅꯃꯛ ꯒꯣꯕꯤꯟꯗꯒꯤ ꯑꯩꯅ ꯃꯣꯕꯥꯏꯜꯗ ꯀꯥꯞꯆꯔꯤꯕ ꯒꯣꯕꯤꯟꯗ ꯗꯔꯁꯟ ꯃꯌꯥꯝ ꯄꯨꯝꯅꯃꯛ ꯏꯆꯤꯟ ꯏꯅꯥꯎ ꯄꯨꯝꯅꯃꯛꯁꯨ ꯐꯪꯕꯤꯌꯨ ꯁꯟꯗꯥꯒꯤ ꯍꯧꯖꯤꯛ ꯑꯥꯔꯇꯤ ꯂꯣꯏꯔꯦ आनंदी हरि हरि बोलो ꯊꯔꯥꯅꯤ ꯂꯥꯏ ꯈꯣꯏꯔꯝꯈ꯭ꯔꯦ ꯑꯥꯔꯇꯤ ꯂꯣꯏꯅ ꯑꯩꯒꯥꯅ ꯁꯔꯤꯛ ꯈꯤꯡꯈ꯭ꯔꯦ ꯑꯥꯔꯇꯤ ꯂꯣꯏꯕꯒꯤ ꯁꯔꯤꯛꯁꯦ ꯃꯇꯣꯟꯗꯅꯤ ꯃꯌꯥꯝ ꯑꯩꯒꯥ ꯄꯨꯖꯥ ꯂꯣꯏꯔꯦ ꯗꯟꯗꯄꯣꯠ ꯇꯥꯅ ꯚꯛꯇꯤ ꯀꯠꯈ꯭ꯔꯦ ꯑꯩꯒꯥ ꯑꯥꯔꯇꯤ ꯂꯣꯏꯔꯦ ꯙꯔꯥꯅꯤꯅ ꯃꯥꯟꯗꯣꯞ ꯒꯣꯕꯤꯟꯗꯒꯤ ꯃꯥꯟꯗꯣꯞꯇ ꯄꯔꯤꯀ꯭ꯔꯃꯥ ꯆꯠꯂꯤ ꯒꯣꯕꯤꯟꯗ ꯄ꯭ꯔꯁꯥꯗꯤ ꯄꯨꯊꯣꯔꯛꯑꯦ ꯉꯁꯤ ꯁꯟꯊꯥꯒꯤ ꯒꯣꯕꯤꯟꯗ ꯄ꯭ꯔꯁꯥꯗꯤꯅꯤ ꯃꯌꯥꯝ ꯍꯧꯖꯤꯛ ꯒꯣꯕꯤꯟꯗ ꯄꯨꯖꯥ ꯂꯣꯏꯔꯦ ꯙꯔꯥꯅꯤꯅ ꯒꯣꯕꯤꯟꯗ ꯄꯔꯤꯀ꯭ꯔꯃꯥ ꯆꯠꯂꯤ ꯃꯌꯥꯝ ꯀꯁꯥꯔ ꯀꯃꯪꯒꯥꯏ ꯒꯣꯕꯤꯟꯗ ꯃꯟꯗꯤꯔ ꯃꯌꯥꯝꯁꯨ ꯈꯪꯕꯤꯔꯝꯒꯅꯤ ꯃꯇꯤꯛ ꯃꯒꯨꯟ ꯆꯥꯎꯕ ꯏꯁꯣꯔꯅꯤ ꯑꯗꯨꯅ ꯑꯩ ꯁꯟꯗꯥꯒꯤ ꯑꯩꯒꯥ ꯎꯅꯕ ꯂꯥꯛꯄꯅꯤ ꯑꯗꯨ ꯒꯣꯕꯤꯟꯗ ꯗꯔꯁꯟꯁꯨ ꯐꯪꯉꯦ
ꯈꯔꯅꯤ ꯄꯔꯤꯀ꯭ꯔꯃꯥ ꯆꯠꯂꯦ 3ꯂꯛ ꯁꯨꯔꯦ ꯀꯣꯏꯁꯤ ꯁꯤꯅ ꯑꯩꯈꯣꯏ ꯑꯩꯒꯥ ꯂꯩꯔꯦ ꯑꯩꯒꯥꯒ ꯑꯩꯒ ꯂꯥꯛꯄꯅꯤ ꯁꯤꯅ ꯒꯣꯕꯤꯟꯗ ꯃꯥꯟꯗꯣꯞꯅꯤ ꯃꯁꯤꯅ ꯂꯤꯂꯥ ꯄꯣꯊꯥꯐꯝ ꯒꯦꯁ ꯍꯥꯎꯁ ꯂꯩꯔꯦ ꯃꯌꯥꯝ ꯍꯧꯖꯤꯛ ꯒꯣꯕꯤꯟ ꯗꯔꯁꯟ ꯂꯣꯏꯔꯦ ꯑꯗꯣ ꯃꯈꯥ ꯑꯩ ꯀꯣꯟꯅ ꯑꯃꯨꯛ ꯃꯌꯥꯝꯗ ꯚꯤꯗꯤꯑꯣꯁꯤ ꯑꯃꯨꯛ ꯇꯥꯍꯟꯖꯒꯦ ꯃꯌꯥꯝ ꯒꯣꯕꯤꯟꯗ ꯐꯤ ꯀꯨꯞꯁꯟꯈꯤꯗꯣꯔꯦ ꯁꯟꯗꯥꯒꯤ ꯒꯣꯕꯤꯟꯗ ꯄꯨꯖꯥ ꯂꯣꯏꯔꯕꯅꯤꯅ ꯍꯧꯖꯤꯛ ꯒꯣꯕꯤꯟꯗ ꯐꯤ ꯁꯨꯞꯈ꯭ꯔꯦ ꯍꯧꯖꯤꯛ ꯒꯣꯕꯤꯟꯗ ꯆꯦꯞꯈ꯭ꯔꯦ ꯍꯌꯦꯡ ꯅꯣꯡꯉꯥꯜꯂꯒ ꯑꯃꯨꯛꯀ ꯒꯣꯕꯤꯟꯗ ꯌꯥꯎꯍꯧꯒꯅꯤ ꯌꯨꯝ ꯊꯥꯗꯈꯤꯗꯣꯔꯦ ꯉꯁꯤꯒꯤ ꯒꯣꯕꯤꯟꯗ ꯁꯦꯕꯥ ꯂꯣꯏꯔꯦ ꯃꯌꯥꯝ ꯒꯣꯕꯤꯟꯗ ꯊꯣꯡ ꯂꯣꯟꯈ꯭ꯔꯦ ꯃꯌꯥꯝ ꯍꯧꯖꯤꯛ ꯒꯣꯕꯤꯟꯗ ꯊꯣꯡ ꯂꯣꯟ ꯂꯣꯏꯔꯦ ꯃꯌꯥꯝ ꯀꯣ ꯃꯈꯥ ꯚꯤꯗꯤꯑꯣ ꯑꯩ ꯃꯈꯥꯗ ꯃꯌꯥꯝꯗ ꯃꯤꯠꯌꯦꯡ ꯇꯥꯍꯟꯖꯒꯦ ꯃꯌꯥꯝ ꯄꯣꯂꯥꯐꯨꯜ ꯌꯧꯔꯦ ꯑꯗꯣ ꯄꯣꯂꯥꯐꯨꯜꯗ ꯁꯤꯕ ꯃꯟꯗꯤꯔ ꯑꯃ ꯂꯩꯀꯣ ꯃꯌꯥꯝ ꯑꯗꯣ ꯁꯤꯕ ꯃꯟꯗꯤꯔꯁꯦ ꯑꯩ ꯑꯝꯇꯪ ꯌꯦꯡꯍꯟ ꯁꯤ ꯁꯤꯕ ꯃꯟꯗꯤꯔꯁꯦ ꯑꯩꯈꯣꯏꯒꯤ ꯕꯤꯕꯥꯍ ꯂꯨꯍꯣꯡꯕꯁꯨ ꯌꯥꯏ ꯍꯥ ꯑꯗꯣ ꯃꯣꯏ ꯗꯤꯋꯥꯂꯤꯒꯤ ꯀꯩꯅꯣꯒ ꯗꯦꯀꯣꯔꯦꯁꯟ ꯇꯧ ꯂꯣꯏꯔꯦ ꯁꯦ ꯀꯨꯝꯊꯔꯣ ꯗꯤꯋꯥꯂꯤ ꯀꯥꯂꯤ ꯄꯨꯖꯥꯒꯤ ꯃꯣꯏ ꯗꯦꯀꯣꯔꯦꯁꯟ ꯇꯧꯔꯝꯃꯤ ꯃꯌꯥꯝ ꯑꯗꯣ ꯑꯁꯦ ꯌꯥꯝ ꯆꯥꯎꯕ ꯁꯤꯕ ꯃꯟꯗꯤꯔꯅꯤ ꯃꯌꯥꯝꯁꯨ ꯎꯅꯔꯝꯃꯒꯅꯤ ꯁꯤꯒꯤ ꯂꯥꯏꯁꯪꯁꯦ ꯁꯤ ꯒꯅꯦꯁ ꯃꯟꯗꯤꯔ ꯒꯅꯦꯁ ꯂꯩꯔꯦ ꯁꯤ ꯌꯥꯝ ꯆꯥꯎꯕ ꯃꯟꯗꯤꯔꯅꯤ ꯁꯤꯅ ꯁꯤ ꯃꯍꯥꯗꯦꯕ ꯂꯤꯡꯁꯤꯒ ꯂꯩꯔꯦ ꯃꯌꯥꯝ ꯁꯤꯅ ꯍꯅꯨꯃꯥꯟ ꯃꯟꯗꯤꯔ ꯂꯩꯔꯦ ꯍꯅꯨꯃꯥꯟ ꯁꯤ ꯁꯤꯕ ꯃꯟꯗꯤꯔꯅꯤ ꯑꯗꯣ ꯃꯣꯏꯁꯤꯒ ꯕꯤꯕꯥꯍ ꯂꯨꯍꯣꯡꯕꯁꯨ ꯌꯥꯏ ꯁꯤ ꯗꯨꯔꯒꯥ ꯃꯥꯁꯤꯒ ꯂꯩꯔꯦ ꯃꯌꯥꯝ ꯑꯗꯣ ꯑꯩ ꯑꯝꯇꯪ ꯈꯨꯔꯨꯝ ꯆꯪꯒꯦ ꯁꯦ ꯆꯪꯉꯧꯅ ꯆꯪꯉꯧꯕ ꯁꯤ ꯗꯨꯔꯒꯥ ꯃꯥꯇꯥ ꯏꯃꯥꯁꯤꯒ ꯂꯩꯔꯦ ꯌꯥꯝꯅ ꯃꯄꯨꯛ ꯆꯥꯎꯕ ꯏꯁꯣꯔꯅꯤꯀꯣ ꯌꯥꯝ ꯆꯥꯎꯕ ꯁꯤꯕ ꯃꯟꯗꯤꯔ ꯕꯤꯕꯥꯍ ꯚꯕꯟ ꯁꯤꯁꯨ ꯂꯨꯍꯣꯡꯕ ꯈꯨꯗꯣꯡꯕ ꯂꯣꯏ ꯌꯥꯏ ꯑꯩꯈꯣꯏ ꯒꯥꯁꯨ ꯆꯪꯉꯛꯑꯦ ꯑꯩꯅ ꯈꯣꯏꯔꯝꯕ ꯎꯕꯗꯨꯒ ꯑꯩꯈꯣꯏ ꯒꯥꯁꯨ ꯆꯪꯉꯛꯑꯦ ꯂꯦꯡꯍꯟꯒꯅꯨ ꯑꯩ ꯈꯣꯏꯔꯝ ꯂꯣꯏꯔ ꯅꯪ ꯀꯥꯂꯤ ꯏꯃꯥꯔ ꯁꯤꯕꯨ ꯑꯩ ꯆꯟꯗꯤ ꯏꯃꯥꯅꯤ
ꯁꯤ ꯃꯣꯏꯒꯤ ꯙꯔꯃꯁꯥꯂꯥ ꯃꯌꯥꯝ ꯐꯝꯐꯝꯅꯤ ꯔꯥꯝ ꯂꯩꯔꯦ ꯁꯤꯗ ꯂꯣꯏ ꯂꯩꯔꯦ ꯑꯗꯨꯒ ꯃꯇꯥꯏ ꯃꯥꯁꯨ ꯂꯩꯔꯦ ꯑꯩꯈꯣꯏꯒ ꯂꯥꯏ ꯈꯨꯔꯝꯃꯤ ꯁꯤ ꯃꯌꯥꯝ ꯕꯤꯕꯥ ꯂꯨꯍꯣꯡ ꯈꯣꯡꯗꯣꯡꯕ ꯂꯣꯏꯅ ꯌꯥꯏ lepo yang sih pengen pandu lepo yang cowok mandi ini sih dalam mandi sih suam leo ni sih lepo sih jadi jaga lagi macam yang mau jauh ya mau nasi lai sih di gai mari mari nam sau bai so ni namam chumam me ko in la pa ko bin de ko mo lo ga ko na ko ni ko jong ni ga ri jum na hanna ba to ge me am pala pul nga kharcha to gi ni yang coba mandi ni muisi dugi yang coba yang isi mandi sini bang na si pulapul ni ko mayam si pulapul maja Diwali ke loy na mo decoration taw na ba hona re mayam मम्मे इमा दुर्गा दर्शन फंगे गोविंद चलूबदगी गोविंद पाइबुना थौजान बिरे मैम गोविंद गासु उनजरे मैम नुसिरब इचनाव मैमना मंगोल नतगी चैनल सिबु मियंग ताबिरी अनौब इचनाव कना लिंगमले म तारगदी मंगोल नतगी चैनल सिबु मियंग ताबु लाइक तबु शेयर तबु सब्सक्राइब तबु मैम मैम गिसु सपोर्ट तौजरी मंगोल नतना मैम मैम असे कमंगारे हले उराबिन करमदन उरोक मोय काली पूजा आगे उरोक निसे मैम मोय मूर्ति साथ थमी असे काली मंदिर कमंगाराबो उराबिन ओम नमः शिवाय हाना ये मंडप निसे से दुर्गा मंदिर नि शिव मंदिर ले होरे मैम सिम चावरब मंदिर मैम खंगमनी कमंगा जयपुर रोटा ओम नमः शिवाय से मंदिर शिव मंदिर नि से मथक ते लेउ उराबिन मचिंदा उराबिन मैं हगोलप मतंदको मोय काली पूजा की डेकोरेशन तौब हौरे असे उरोक यौ मैम क्याम फजना मान साइन मैम को फजद्रा नुसी जसे पूरा उरोक तो उरोक मानबनी को मैम काली पूजा की ने लो जे एगा गाइद ले ममदी ममे को मैम फिरंग थेंदो खरे एगा जी गाइ फमे एगा सोनि जंग एगा मा संग्रे मसा लोक थोंनियाबको अदो फरे मैम आई गाड़ी थौरी ngahak thamge adu matungda mo ai video slow ngamre nge गाड़ी thau thong tobuni kitang nuai tre मैम ko मैम पोला फुल बाजार में जले रि हुजे अगरी सुमजित am sulore jangni sumjit lore se पोला फुल karongni Diwali ge mo decoration tobo honare Pulapul bajani ko मैम अभी पलाबन साइटिंग जो रे एगा nga lo nai na ega nga lo gan dong kume ko ai jin do ji मैम तो पलाबन साइटिंग da nga dong dong wow asin juga asin ka ba ga ele kan si ngasih ega lo sia ta ni ngasih ngasih ini makai lu ni maku khok re maku khok re
Nga launari miga sini haudu sari miga chose sini haudu nga si chawle nga sing chose na haubu hele ba yang bai de hau hura mo ja hobo ni master oi ko mo jai na kunta mo jai nga se hau ne ye ado lore nga se lore direct yum chalani ne yum joga video se lone me and me ta hanje me